ꯃꯌꯥꯝꯕꯨ ꯔꯃꯨꯛ ꯇꯤꯞꯀꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯃꯌꯥꯝꯒꯤꯗꯃꯛ ꯄꯨꯖꯔꯛꯂꯤꯕ ꯐꯨꯡꯒꯥ ꯋꯥꯔꯤ ꯑꯁꯤꯒꯤ ꯃꯃꯤꯡꯗꯤ ꯂꯪꯗꯨꯝ ꯆꯥꯕ ꯎꯆꯦꯛ꯫ ꯂꯧꯕꯤꯔꯁꯤ ꯂꯪꯗꯨꯝ ꯆꯥꯕ ꯎꯆꯦꯛ꯫ ꯋꯥꯔꯤ ꯑꯁꯤ ꯍꯧꯗ꯭ꯔꯤꯉꯩꯒꯤ ꯃꯥꯡꯑꯣꯏꯅꯅ ꯃꯌꯥꯝꯅ ꯀꯔꯤꯒꯨꯝꯕ ꯑꯃꯠꯇ ꯔꯤꯀ꯭ꯋꯦꯁ ꯇꯧꯖꯔꯤ꯫ ꯍꯧꯖꯤꯛ ꯀꯣꯚꯤꯗ-19ꯅ ꯃꯔꯝ ꯑꯣꯏꯗꯨꯅ ꯑꯩꯈꯣꯏꯒꯤ ꯏꯔꯝꯗꯝ ꯑꯁꯤ ꯑꯁꯨꯛꯀꯤ ꯃꯇꯤꯛ ꯋꯥꯅꯔꯦ꯫ ꯃꯔꯝ ꯑꯗꯨꯅ ꯆꯦꯅꯦꯜ ꯑꯁꯤꯅ ꯀꯥ ꯍꯦꯟꯅ ꯑꯋꯥꯕ ꯇꯥꯔꯕ ꯏꯃꯨꯡꯁꯤꯡꯗ ꯑꯉꯝꯕ ꯃꯇꯦꯡ ꯈꯔꯗꯪ ꯄꯥꯡꯖꯒꯦ ꯈꯟꯖꯔꯤ꯫ ꯑꯗꯨꯅ ꯆꯦꯅꯦꯜ ꯑꯁꯤꯒꯤ ꯅꯨꯡꯁꯤꯖꯔꯕ ꯚꯤꯌꯨꯋꯔ ꯑꯃꯁꯨꯡ ꯅꯨꯡꯁꯤꯔꯕ ꯁꯕꯁꯀ꯭ꯔꯥꯏꯕꯔꯁꯤꯡꯅ ꯑꯉꯝꯕ ꯃꯇꯦꯡ ꯈꯔꯗꯪ ꯄꯥꯡꯕꯤꯗꯨꯅ ꯒꯨꯒꯜ ꯄꯦꯒꯤ ꯈꯨꯠꯊꯥꯡꯗ ꯗꯣꯅꯦꯠ ꯇꯧꯕꯤꯗꯨꯅ ꯁꯄꯣꯔꯠ ꯇꯧꯕꯤꯌꯨ꯫ ꯃꯌꯥꯝꯕꯨ ꯑꯃꯨꯛꯀ ꯍꯟꯅ ꯈꯨꯔꯨꯝꯖꯔꯤ꯫ ꯅꯤꯡꯊꯝ ꯊꯥꯒꯤ ꯑꯌꯨꯛꯅꯤ꯫ ꯂꯩꯆꯤꯟꯒꯤ ꯃꯄꯩꯅ ꯑꯇꯤꯌꯥ ꯄꯨꯝꯕ ꯀꯨꯞꯈ꯭ꯔꯦ꯫ ꯁꯨꯃꯥꯡꯗ ꯎꯔꯨ ꯎꯔꯥ ꯑꯀꯪꯕ ꯃꯌꯥꯝ ꯑꯣꯝꯁꯤꯟꯗꯨꯅ ꯃꯩ ꯍꯧꯒꯠꯂꯤ꯫ ꯑꯩꯈꯣꯏ ꯃꯌꯥꯝ ꯏꯆꯦ ꯇꯥꯗ ꯃꯩ ꯇꯤꯛꯂꯤ꯫ ꯏꯃꯥꯅ ꯂꯁꯤꯡ ꯄꯨꯊꯣꯂꯛꯇꯨꯅ ꯁꯦ ꯃꯩ ꯇꯤꯛꯅ ꯇꯤꯛꯅ ꯂꯁꯤꯡꯁꯦ ꯃꯟꯒꯗꯧꯕꯅꯤ꯫ ꯏꯃꯥꯅ ꯁꯦ ꯑꯁꯨꯝꯅ ꯃꯜꯂꯨ ꯍꯥꯏꯗꯨꯅ ꯂꯁꯤꯡꯗꯣ ꯄꯥꯏꯗꯨꯅ ꯑꯃꯣꯠꯄ ꯌꯥꯎꯕꯁꯤꯡ ꯑꯗꯨ ꯂꯧꯊꯣꯂꯛꯏ꯫ ꯌꯥꯝꯅ ꯂꯨꯕ ꯊꯕꯛ ꯅꯠꯇꯕꯅꯤꯅ ꯌꯦꯡꯅ ꯑꯗꯨꯝ ꯍꯩ꯫ ꯂꯁꯤꯡ ꯃꯟꯅ ꯍꯥꯏꯔꯛꯏ, "ꯏꯆꯥꯁꯥ, ꯅꯨꯄꯤ ꯑꯣꯏꯅ ꯄꯣꯛꯂꯕꯗꯤ ꯁꯤꯟ ꯁꯨꯅ ꯍꯩꯇꯕ ꯌꯥꯗꯕꯅꯤ꯫ ꯅꯨꯄꯤꯅ ꯐꯤꯁꯥ ꯂꯣꯟꯁꯥ ꯍꯩꯇ꯭ꯔꯕꯗꯤ ꯃꯔꯝ ꯑꯣꯛꯄ ꯅꯨꯄꯤ ꯀꯧꯗꯦ꯫ ꯑꯗꯨꯅꯗꯤ ꯑꯩꯅ ꯅꯈꯣꯏꯕꯨ ꯂꯁꯤꯡ ꯃꯟꯕꯗꯒꯤ ꯍꯧꯔꯒ ꯂꯣꯏꯅꯃꯛ ꯇꯝꯕꯤꯒꯗꯧꯔꯤꯕꯅꯤ꯫ ꯏꯀꯥꯎ ꯀꯥꯎꯏ ꯂꯁꯤꯡ ꯁꯨꯕꯗꯤ ꯍꯩꯇꯕ, ꯌꯥꯝꯅ ꯍꯩꯕꯗꯤ ꯁꯥꯕ ꯆꯂꯥꯛ ꯍꯩꯕꯤ ꯅꯨꯄꯤ ꯑꯃꯒꯤ ꯋꯥꯔꯤ ꯂꯤꯕꯤꯒꯦꯀꯣ꯫ ꯊꯥꯏꯅ ꯃꯃꯥꯡꯉꯩꯗ ꯌꯥꯝꯅ ꯆꯂꯥꯛ ꯍꯩꯕꯤ ꯅꯨꯄꯤ ꯑꯃ ꯂꯩꯔꯝꯃꯤ꯫ ꯃꯍꯥꯛꯁꯤ ꯃꯌꯨꯝ ꯃꯀꯩ ꯄꯥꯟꯕ ꯃꯇꯝꯗ ꯃꯃꯥ ꯃꯄꯥꯅ ꯑꯎꯟꯄꯣꯠ ꯌꯥꯝꯅ ꯄꯤꯗꯨꯅ ꯂꯨꯍꯣꯡꯕꯤꯔꯛꯄꯅꯤ꯫ ꯃꯇꯝꯗꯨꯗꯗꯤ ꯅꯨꯄꯤ ꯑꯃ ꯂꯨꯍꯣꯡꯕ ꯃꯇꯝꯗ ꯐꯤ ꯁꯥꯅꯕ ꯏꯌꯦꯡ ꯇꯔꯦꯡ, ꯃꯁꯥꯅ ꯂꯁꯤꯡ ꯁꯨꯅꯕ ꯃꯄꯣꯠ ꯃꯆꯩ ꯄꯨꯝꯅꯃꯛ ꯌꯥꯎꯅꯩ꯫ ꯃꯍꯥꯛ ꯐꯤꯁꯥ ꯂꯣꯟꯁꯥꯒꯤ ꯊꯕꯛꯇꯤ ꯀꯌꯥ ꯍꯩꯖꯕ ꯅꯠꯇꯦ꯫ ꯑꯗꯨꯕꯨ ꯃꯃꯥꯗꯨꯅ ꯅꯨꯄꯥ ꯃꯌꯨꯝꯗ ꯂꯩꯈ꯭ꯔꯒ ꯅꯝꯗꯨꯅ ꯍꯩꯖꯈꯤꯒꯅꯤ ꯈꯟꯕꯗꯩ ꯄꯣꯠꯂꯝꯁꯤꯡꯗꯨ ꯑꯎꯟꯄꯣꯠ ꯑꯣꯏꯅ ꯍꯥꯞꯂꯛꯄꯅꯤ꯫ ꯂꯨꯍꯣꯡꯕ ꯃꯇꯨꯡ ꯆꯍꯤ 2 ꯐꯥꯔꯛꯂꯦ꯫ ꯃꯄꯥꯝꯂꯣꯝꯗꯒꯤ ꯍꯥꯞꯂꯛꯄ ꯐꯤꯁꯤꯡꯁꯨ ꯂꯣꯏꯅ ꯃꯟꯁꯤꯜꯂꯛꯂꯦ꯫ ꯐꯤ ꯁꯥꯗ꯭ꯔꯕꯅꯤꯅ ꯃꯄꯣꯠ ꯃꯆꯩꯗꯨꯁꯨ ꯁꯨꯝ ꯆꯥꯕ ꯌꯥꯎ ꯇꯦꯛꯄ ꯌꯥꯎ ꯇꯧꯔꯦ꯫ ꯏꯌꯦꯡ ꯑꯗꯨꯁꯨ ꯃꯥꯒꯤ ꯅꯨꯄꯥꯅ ꯈꯥꯏꯗꯣꯛꯇꯨꯅ ꯃꯩ ꯊꯥꯗꯣꯛꯈ꯭ꯔꯦ꯫ ꯅꯣꯡꯃ ꯃꯥꯒꯤ ꯅꯨꯄꯥꯗꯨꯅ ꯍꯥꯏꯔꯛꯏ, "ꯅꯨꯄꯤ, ꯅꯪꯁꯨ ꯐꯤꯁꯥ ꯂꯣꯟꯁꯥ ꯈꯔ ꯇꯧꯕ ꯌꯥꯕꯅꯤ꯫ ꯏꯃꯨꯡꯁꯤꯗ ꯐꯤ ꯑꯐꯕ ꯑꯃꯠꯇ ꯂꯩꯇ꯭ꯔꯦ." ꯅꯨꯄꯤꯗꯨꯅ, "ꯑꯩꯅ ꯐꯤ ꯁꯥꯒꯗꯕꯗꯤ ꯏꯌꯦꯡꯁꯨ ꯂꯩꯇꯦ." ꯅꯨꯄꯥꯗꯨꯅ, "ꯅꯪꯅꯗꯤ ꯐꯤ ꯁꯥꯗꯕꯗꯨꯗ ꯂꯝ ꯆꯤꯟꯅꯕꯅꯤ ꯍꯥꯏꯗꯨꯅ ꯁꯨꯝꯅ ꯆꯥꯔꯛꯄꯅꯦ ꯀꯔꯤꯅꯦ ꯍꯦꯛ ꯈꯥꯏꯗꯣꯛꯄꯅꯤꯗꯅ꯫ ꯍꯣꯏ ꯏꯕꯨꯡꯉꯣ, ꯌꯨꯝꯒꯤ ꯑꯀꯨꯞ ꯑꯇꯥ ꯃꯌꯥꯝꯁꯤ ꯍꯣꯠꯅꯕꯗ ꯂꯁꯤꯡ ꯁꯨꯕ ꯐꯤ ꯁꯥꯕꯗꯤ ꯍꯥꯏꯔꯨꯅꯨ, ꯀꯣꯛ ꯐꯥꯎꯕ ꯍꯥꯠꯄ ꯉꯝꯖꯄꯣꯠ ꯅꯠꯇꯦ꯫ ꯏꯄꯥꯝꯗ ꯂꯩꯔꯤꯉꯩꯗꯗꯤ ꯁꯨꯔꯛꯈ꯭ꯔꯄꯣꯠꯅꯤ꯫ ꯊꯥꯖꯗ꯭ꯔꯒ ꯌꯦꯡꯉꯨ ꯍꯥꯏꯗꯨꯅ ꯃꯥꯅ ꯃꯃꯥꯗꯒꯤ ꯐꯤ ꯐꯣꯠꯅꯕ ꯂꯧꯔꯨꯕ ꯂꯪꯗꯨꯝ 3 ꯆꯐꯨ ꯑꯍꯟꯕ ꯑꯃꯒꯤ ꯃꯅꯨꯡꯗ ꯍꯥꯞꯇꯨꯅ ꯊꯝꯕꯗꯨ ꯂꯧꯊꯣꯛꯂꯨꯔꯦ꯫ ꯃꯥꯅ ꯃꯥꯒꯤ ꯅꯨꯄꯥꯗꯨꯗꯒꯤ ꯈꯔ ꯂꯥꯞꯇꯛꯅ ꯂꯩꯔꯒ ꯆꯐꯨ ꯃꯅꯨꯡꯗ ꯈꯨꯠ ꯊꯤꯟꯖꯤꯟꯗꯨꯅ ꯂꯪꯗꯨꯝ ꯑꯃ ꯄꯥꯏꯈꯠꯂꯒ ꯎꯠꯂꯤ꯫ "ꯇꯨ, ꯑꯁꯤꯒꯨꯝꯕ ꯌꯥꯝ ꯌꯥꯎꯈ꯭ꯔꯄꯣꯠꯅꯤ" ꯍꯥꯏꯗꯨꯅ꯫ ꯈꯨꯠꯇꯨ ꯆꯐꯨ ꯃꯅꯨꯡꯗ ꯑꯃꯨꯛ ꯆꯪ ꯑꯃꯨꯛ ꯊꯥꯡꯒꯠ ꯃꯁꯤꯡ ꯊꯤꯕꯗ 50ꯃꯨꯛ ꯁꯨꯔꯦ꯫ ꯅꯨꯄꯥꯗꯨꯅ, "ꯐꯅ ꯌꯥꯝꯃꯤꯅꯦ, ꯈꯨꯗꯩ 2ꯒꯨꯝꯕꯗꯤ ꯁꯥꯕ ꯀꯣꯟꯅꯒꯅꯤ꯫ ꯅꯪꯒꯤ ꯏꯌꯦꯡꯗꯨꯗꯤ ꯑꯩꯅ ꯆꯟꯕꯤꯔꯒ ꯂꯣꯏꯔꯦ꯫ ꯅꯪꯒꯤ ꯆꯅꯥꯡ ꯃꯦꯠꯂꯒ ꯂꯪꯆꯥꯛ ꯆꯥꯛꯄ ꯂꯣꯏꯁꯤꯜꯂꯨ꯫ ꯍꯌꯦꯡꯃꯛ ꯑꯩ ꯎ ꯌꯥꯜꯂꯨꯔꯒꯦ ꯏꯌꯦꯡ ꯆꯟꯅꯕ." ꯅꯨꯄꯤꯗꯨ ꯁ꯭ꯋꯥꯏ ꯂꯥꯎꯏ, "ꯏꯁ, ꯍꯩꯇꯦꯁꯨ ꯍꯥꯏꯍꯧꯗ꯭ꯔꯦ, ꯀꯔꯝ ꯇꯧꯅꯤ ꯆꯣꯞꯄ ꯇꯥꯔꯦꯁꯦ." ꯑꯍꯤꯡ ꯆꯨꯞꯄ ꯈꯜꯂꯤ, ꯃꯃꯩꯊꯪꯗ ꯂꯧꯁꯤꯡ ꯑꯃ ꯂꯥꯛꯂꯦ꯫ ꯅꯣꯡꯉꯥꯜꯂꯦ, ꯅꯨꯄꯥꯗꯨ ꯊꯥꯡ ꯄꯥꯏꯗꯨꯅ ꯆꯤꯡꯗ ꯆꯠꯈ꯭ꯔꯦ꯫ ꯅꯨꯄꯤꯗꯨꯁꯨ ꯃꯇꯨꯡ ꯏꯟꯈ꯭ꯔꯦ ꯂꯥꯞꯂꯛꯅ꯫ ꯅꯨꯄꯥꯗꯨ ꯆꯤꯡ ꯌꯧꯔꯦ, ꯐꯖꯕ ꯎ ꯄꯥꯟꯕꯤ ꯑꯃ ꯌꯥꯟꯕ ꯍꯧꯔꯛꯂꯦ꯫ ꯗꯥꯡ ꯅꯨꯄꯤ ꯑꯗꯨꯅ ꯑꯁꯣꯡꯕ ꯅꯥꯔꯛ ꯑꯃꯒꯤ ꯃꯔꯛꯇ ꯂꯣꯠꯇꯨꯅ ꯂꯩꯔꯒ ꯎꯆꯦꯛ ꯈꯣꯡꯕ ꯁꯥꯗꯨꯅ ꯍꯥꯏꯔꯛꯏ, "ꯐꯦꯠ ꯐꯦꯗꯦꯠ, ꯅꯇꯨ ꯆꯥꯎꯔꯥ, ꯂꯪꯗꯨꯝ ꯆꯥꯎꯔꯥ." ꯍꯟꯖꯤꯟ ꯈꯣꯡꯂꯛꯏ꯫ ꯅꯨꯄꯥꯗꯨ ꯋꯥꯔꯗꯨꯅ ꯉꯥꯏꯍꯥꯛ ꯄꯣꯊꯥꯔꯤ꯫ ꯈꯣꯡꯂꯤꯕ ꯈꯣꯟꯖꯦꯜ ꯑꯗꯨ ꯇꯥꯕꯗ, ꯀꯔꯤꯅꯣ?
सारा उचेकला नुपादो फुक हौगटलगा कोयेंग येंगी खोंजेन अदो कंसिल्लई फेट फेदेत नतु चाउरा लंगदुम चाउरा नुपादो इस लाई ओइबा ताई लंगदुम चाखिबना हेना फई अदुनदि अई हेक्ता खुमलगे हो लंगदुम चाउ खोंगलंबदो तोखरे नुपादुना इस लंगदुम चाबा लाइसु लैबोइरे अई उगा यालरोइदा करीगुंबा नुपीदु ओइना सारमलबदे अई मांगले युमदा थुना सलहौदबा यादे वखनसी खंडुना परप्रप लाकले नुपादुना सत्ख्रबा तुंगदा तपना तपना मयुमलोमदा हलकले मपामदा संगदुना एंसांग नापी हेक्तुना लैरे नुपादु युम संगलकले मागी नुपीबु कौरकपदा खुमलक्तबदा पाखटपना लोइरे लंगदुम हापा सफुदु कोइथी थीबदा आलु खुमकादा फी अमना मखुम सेना खुमदुना थमलंबदु उरे अदुदगी सफुदु मपानदा पुथोलकले तालक्तुदा नुपीदु थोंगालोमदगी प्रप हेक संगलई हैमा उयानगनी सत्ख्रगा करी अमुक तौरे मंगोंदा लैरमलिबा सिबो इबेमा ओंथोकपने अइदि नंग युमदा लैरमदबदुदा सोइदना लाइना सारमलगनी खल्लुरबने अइना सिंगदा फजरबा उ अमा यानबा हौबदा गाइरे उचेकला सारा लाइरा खंगदे फेट फेदेत नतु चाउरा लंगदुम चाउरा हाइना नाकोंगसी पंगसिनबा मकै खोंगबनीने अइना लंगदुम चाउ हाइबदा लेपखिबगी वाने पाखटपना अई उदु तुपना यालमद्रे नंगसु लैरमद्रे लंगदुमसी याउरिब्रा येंगे तौबने नुपीदुना हैमादुदि लंगदुम चारंबा तारे मखुम हांगदोक्तुना येंगबदा लंगदुम अहुमदो नुपादुना उरे नुपीदुना इस मांगजरे असुक याम्बा लंगदुम मयामदुबो अहुम खक गाइरमलबा कपसिन्नै नुपीना कपसिन्नरबा नुपाना थेंबदि आ लाई हक्तक्तगिनी सन्नरक्लबा नुपादुना हे कपकनो फीदी साद्रबसु लैरगा सिजिन्नबा याय नंग सिहौदबा फरबने मतुंगदा अई नंगोंदा फी सावका हायररोइदबने नुपीदु हिक हिक लावे असुमना मागी सलाकना फी साबा हैते हाइबा खंगनखिदे सलाक हाइबसिसु करीगुंबा खुदोंग साबा मतमदा सिजिन्नबा तारबदे इकायबा सोपा नंगदबदगी कनबा ngamiको अंगांगसा मयामना नुंगसिबिदुना वरी असिबु लाइक तौबिरमो अनौ अनौबा नुंगाइरबा फुंगा वरी कया लेप्तना अमुक पुजरखिगे ngasiगी oinadi kainarase